ꯑꯣꯏꯖꯔꯝꯕꯤ ꯑꯩꯒꯤ ꯑꯉꯥꯎꯕꯤ ꯏꯇꯧꯁꯦ ꯄꯨꯟꯁꯤꯟꯕꯤꯔꯦ ꯉꯁꯤ ꯅꯪꯒꯤ ꯅꯨꯡꯁꯤꯒꯤ ꯂꯤꯄꯨꯟꯅ ꯅꯪꯒꯤ ꯅꯨꯡꯁꯤ ꯁꯥꯍꯨꯝ ꯐꯪꯂꯕꯗ ꯈꯣꯏꯔꯥꯡꯍꯜꯂꯦ ꯂꯥꯡꯇꯛꯍꯜꯂꯦ ꯉꯥꯎꯍꯜꯂꯦ ꯄꯨꯛꯅꯤꯡ ꯂꯦꯞꯂꯕꯅꯤ ꯅꯨꯡꯁꯤꯕꯤ ꯊꯃꯣꯏꯅꯨꯡꯒꯤ ꯃꯤꯡꯁꯦꯜꯗꯤ ꯃꯥꯏꯊꯣꯡꯅꯤ ꯍꯥꯏꯔꯕꯗ ꯇꯥꯕꯔꯦꯅꯨ ꯅꯨꯡꯁꯤꯒꯤ ꯃꯃꯤ 우버레누 그야 뭉치라 ꯇꯧꯇꯝꯕ ꯄꯥꯝꯖꯔꯨꯕꯅ ꯃꯃꯥ ꯃꯄꯥ ꯃꯆꯤꯟ ꯃꯅꯥꯎ ꯅꯨꯡꯁꯤ ꯃꯔꯤ ꯊꯥꯗꯠꯂꯝꯂꯦ ꯑꯣꯏꯖꯕꯇ ꯈꯟꯗꯨꯅ ꯃꯤꯇꯧ ꯇꯝꯕ ꯄꯥꯝꯖꯔꯨꯕꯅ ꯃꯃꯥ ꯃꯄꯥ ꯃꯆꯤꯟ ꯃꯅꯥꯎ ꯅꯨꯡꯁꯤ ꯃꯔꯤ ꯊꯥꯗꯠꯂꯝꯂꯦ ꯑꯣꯏꯖꯕꯇ ꯈꯟꯗꯨꯅ ꯇꯤꯡ ꯇꯣꯡ ꯑꯩꯅ ꯅꯪ ꯂꯨꯝꯃꯛꯏꯁꯤꯗꯤ ꯀꯨꯏꯖꯔꯕꯗꯣ ꯅꯪꯅ ꯈꯪꯕꯤꯗꯕꯗ ꯑꯩꯅ ꯆꯥꯛꯆꯕꯗꯣ ꯅꯆꯟꯅꯨꯄꯤꯒ ꯅꯇꯥꯎꯒꯅ ꯆꯩꯔꯥꯎꯕꯒꯤ ꯈꯨꯗꯣꯜ ꯑꯣꯏꯅ ꯅꯪꯉꯣꯟꯗ ꯀꯠꯄꯗꯣ ꯑꯩꯗꯤ ꯌꯥꯖꯔꯕꯗꯣ ꯃꯣꯏ ꯇꯥꯃꯣꯒꯤ ꯊꯃꯣꯏ ꯈꯪꯅꯤꯡꯕꯗꯣ 이베마 개타비 능기 깨서함도 오늘에는 아시디네 애기 누빠 아니 깨도봐 ꯑꯩꯈꯣꯏꯅ ꯉꯥꯏꯔꯤꯁꯦ ꯀꯅꯥꯃꯗꯤ ꯀꯅꯥꯅꯣ ꯅꯈꯣꯏꯅ ꯂꯥꯛꯄ ꯑꯩꯈꯣꯏꯅ ꯉꯥꯏꯕ ꯅꯈꯣꯏꯅ ꯂꯥꯛꯄ ꯑꯩꯈꯣꯏꯅ ꯉꯥꯏꯕ ꯂꯝꯇꯥꯒꯤ ꯌꯥꯎꯁꯪ ꯉꯥꯏꯕ tumin tumin yengbado aina kalakpa wasumatangangdana momotanokpa tumin tumin yengbado aina kalakpa nang bulakpa may bada pugning sewa jaido nang buyengba fangjaba